ꯆꯔꯥꯕ ꯉꯥ ꯂꯩꯔꯨꯔꯦ ꯍꯧꯖꯤꯛ ꯉꯥ ꯀꯩ ꯁꯦꯝꯖꯔꯦ ꯑꯗꯨꯒ ꯆꯥꯛ ꯊꯥꯗꯣꯛꯐꯝꯁꯨ ꯁꯦꯝꯖꯔꯒꯦ ꯃꯌꯥꯝ ꯆꯠꯁꯤꯅ ngà thì giàu nữa cũng ba cái chút chút em decoration tꯧꯅꯕ ꯂꯩ ꯉꯥꯛꯇꯅꯤ ꯁꯤ ꯃꯌꯥꯝ laigi sak thadokpa thole hojik laigi jam sak ma'am dun deh dak thim sa Hojik sanjang thindulak sari
ꯉꯥꯏꯗꯅ ꯉꯥꯏꯔꯁꯤ ꯃꯌꯥꯝ ꯍꯤꯟꯖꯥꯡ ꯊꯣꯡꯕ ꯂꯣꯏꯖꯔꯦ ꯉꯁꯤꯒꯤꯗꯤ ꯃꯨꯛꯕꯥꯡ ꯇꯧꯖꯔꯔꯣꯏꯒꯦ ꯉꯁꯤꯒꯤ ꯍꯧꯖꯤꯛꯀꯤ ꯃꯇꯥꯡꯗ ꯂꯣꯏꯁꯟꯖꯔꯒꯦ ꯕꯥꯏ